2017 ꯁ꯭ꯔꯤ ꯕꯤꯔꯦꯟꯅ ꯆꯤꯐ ꯃꯤꯅꯤꯁꯇꯔ ꯑꯣꯏꯔꯛꯄ ꯃꯇꯝꯗ ꯁꯤꯇꯤꯖꯟ ꯀ꯭ꯂꯕ ꯁꯣꯏꯕꯝ ꯂꯩꯀꯥꯏꯗ ꯖꯨꯂꯥꯏꯒꯤ ꯇꯥꯡ 17ꯇ ꯄꯣꯂꯤꯇꯤꯀꯦꯜ ꯀꯟꯐꯔꯦꯟꯁ ꯑꯃꯗ ꯑꯩꯅ ꯍꯥꯏꯈ꯭ꯔꯦ, ꯑꯣꯅꯔꯦꯕꯜ ꯆꯤꯐ ꯃꯤꯅꯤꯁꯇꯔ, ꯆꯣꯔꯣꯟ ꯄꯥꯏꯔꯒ ꯆꯤꯐ ꯃꯤꯅꯤꯁꯇꯔ ꯑꯣꯏꯒꯅꯨ, ꯂꯩꯄꯥꯛ ꯃꯥꯡꯒꯅꯤ꯫ ꯅꯪꯅ ꯁꯦꯟꯇꯔꯒꯤ ꯂꯥꯛꯏꯕ ꯑꯗꯨꯒꯨꯝꯕ ꯑꯃꯤꯠ ꯁꯥꯍꯅ BJPꯒꯤ ꯅꯦꯁꯅꯦꯜ ꯄ꯭ꯔꯁꯤꯗꯦꯟ ꯑꯣꯏꯕ ꯃꯇꯝꯗ ꯑꯦꯌꯥꯔꯄꯣꯔꯠꯇ ꯆꯣꯔꯣꯟ ꯄꯥꯏꯕꯗꯣ ꯃꯗꯨ ꯇꯧꯒꯅꯨ꯫ ꯅꯪꯗꯤ ꯑꯩꯈꯣꯏꯒꯤ ꯅꯤꯡꯊꯧꯅꯤ꯫ ꯅꯤꯡꯊꯧ ꯅꯪꯅ ꯃꯤꯒꯤ ꯆꯣꯔꯣꯟ ꯄꯥꯏꯕꯗꯤ ꯑꯩꯈꯣꯏ ꯄ꯭ꯔꯖꯥꯅ ꯃꯣꯏꯗ ꯉꯛ ꯅꯣꯟꯕꯒ ꯆꯞ ꯃꯥꯟꯅꯩ꯫ ꯆꯣꯔꯣꯟ ꯄꯥꯏꯔꯒ ꯆꯤꯐ ꯃꯤꯅꯤꯁꯇꯔ ꯑꯣꯏꯒꯅꯨ꯫ ꯍꯌꯦꯡ ꯂꯩꯄꯥꯛꯁꯦ ꯀꯥꯏꯅꯅꯕ ꯇꯧꯔꯛꯄ ꯃꯇꯝꯗ ꯅꯪꯁꯦ ꯂꯥꯏꯅ ꯁꯤꯖꯤꯟꯅꯈꯤꯅꯤ꯫ ꯍꯦ ꯕꯤꯔꯦꯟ, ꯅꯪ ꯁꯣꯏ ꯇꯧ꯫ ꯃꯅꯤꯄꯨꯔ ꯀꯥꯏꯒꯦ ꯀꯥꯏꯁꯅꯨ, ꯆꯤꯐ ꯃꯤꯅꯤꯁꯇꯔ ꯐꯝ ꯃꯥꯡꯍꯜꯂꯣꯏ ꯍꯥꯏꯕꯗ ꯁꯣꯏꯗꯅ ꯇꯧꯈꯤꯅꯤꯀꯣ ꯍꯥꯏꯗꯅ ꯑꯩꯅ ꯍꯥꯏꯈꯤꯕꯅꯦꯕ꯫ ꯃꯗꯨꯃꯛ ꯍꯟꯗꯛꯀꯤ ꯃꯦꯒꯤ ꯇꯥꯡ 23, 2023ꯗ ꯇꯥꯡ 3ꯗ ꯊꯣꯛꯈ꯭ꯔꯦ꯫ ꯄ꯭ꯔꯖꯥꯁꯤꯡ, ꯃꯁꯤ ꯑꯩꯅ ꯍꯥꯟꯅ ꯍꯥꯏꯈ꯭ꯔꯕꯅꯦ꯫ ꯑꯗꯨꯅ ꯄ꯭ꯔꯖꯥꯁꯤꯡ ꯁꯦꯟꯇꯤꯃꯦꯟ ꯌꯥꯝꯅ ꯑꯣꯏ, ꯊꯃꯣꯏ ꯁꯣꯛꯏ, ꯅꯨꯡꯉꯥꯏꯇꯦ꯫ ꯍꯧꯖꯤꯛ ꯑꯩꯈꯣꯏ ꯀꯩꯗꯧꯕꯒꯤ BJP? ꯄ꯭ꯔꯖꯥꯁꯤꯡ, ꯑꯩꯒꯤ ꯈꯣꯟꯁꯨ ꯈꯔ ꯆꯥꯎꯏ, ꯑꯩꯒꯤ ꯁꯦꯔꯧꯗꯒꯤ ꯍꯦꯟꯅ ꯃꯈꯥ ꯀꯨꯝꯕ ꯉꯝꯗ꯭ꯔꯦ꯫ ꯄꯂꯦꯟꯗꯒꯤ ꯀꯅꯥ ꯆꯠꯄ ꯉꯝꯃꯤꯒꯦ ꯁꯤꯗ ꯐꯝꯃꯤꯕ ꯃꯌꯥꯝ? ꯎꯈ꯭ꯔꯨꯜ ꯁꯥꯏꯠꯇ ꯌꯥꯏꯉꯪꯄꯣꯛꯄꯤꯗꯒꯤ ꯍꯦꯟꯅ ꯂꯥꯟꯕ ꯉꯝꯗ꯭ꯔꯦ, ꯈꯨꯎ ꯁꯦꯡꯗ꯭ꯔꯗꯤ꯫ ꯑꯋꯥꯡꯗ ꯑꯋꯥꯡ ꯁꯦꯛꯃꯥꯏ ꯀꯪꯂꯥꯇꯣꯝꯕꯤꯗ ꯂꯣꯏꯔꯦ꯫ ꯅꯣꯡꯆꯨꯞꯇ ꯀꯥꯡꯆꯨꯞ ꯆꯤꯡꯈꯣꯡ ꯌꯧꯕ ꯉꯝꯁꯤꯜꯂꯛꯇ꯭ꯔꯦ꯫ ꯇꯣꯔꯕꯨꯡ, ꯆꯨꯔꯆꯥꯟꯄꯨꯔ ꯇꯣꯔꯕꯨꯡ ꯃꯪꯂꯥ ꯂꯥꯟꯕ ꯉꯝꯗ꯭ꯔꯦ꯫ ꯃꯁꯤ ꯀꯅꯥꯅ ꯑꯣꯏꯍꯟꯕꯅꯣ? ꯁꯤꯕꯨ ꯑꯩꯈꯣꯏꯅ ꯈꯟꯅꯅꯤꯡꯉꯥꯏ ꯃꯔꯝ ꯂꯩꯕ꯭ꯔꯥ ꯍꯥꯏꯕ? ꯃꯁꯤ BJPꯅ ꯅꯠꯇ꯭ꯔꯣ, ꯄ꯭ꯔꯖꯥꯁꯤꯡ? ꯑꯗꯨ ꯑꯣꯏꯕ ꯇꯥꯔꯗꯤ BJPꯗ ꯚꯣꯠ ꯄꯤꯐꯝ ꯊꯣꯛꯏꯕ꯭ꯔꯣ? ꯀꯔꯤ ꯇꯧꯔꯨꯅꯤ ꯁꯤꯗ ꯍꯟꯖꯟ ꯍꯟꯖꯟ ꯉꯥꯡꯅꯔꯨꯅꯨ꯫ ꯃꯤꯠꯅ ꯈꯣꯡꯅ ꯎꯗꯨꯅ ꯂꯩꯔꯦ꯫ ꯑꯩꯗꯤ ꯉꯜꯂꯤꯉꯩꯗ ꯍꯥꯏꯈ꯭ꯔꯦ, ꯑꯩꯅ ꯌꯥꯝ ꯉꯟꯅ ꯍꯥꯏꯈ꯭ꯔꯦ꯫ ꯑꯩꯒꯤ ꯀꯦꯟꯗ꯭ꯔꯗ ꯚꯣꯠ ꯈꯣꯝꯕꯗ, ꯑꯩꯒꯤ ꯅꯨꯡꯁꯤꯔꯕ ꯄ꯭ꯔꯖꯥꯁꯤꯡ, ꯑꯩꯉꯣꯟꯗ ꯅꯨꯡꯁꯤꯗ꯭ꯔꯒꯗꯤ ꯅꯣꯇꯥꯗ ꯅꯝꯕꯤꯌꯨ, BJPꯗ ꯚꯣꯠ ꯄꯤꯒꯅꯨ, ꯃꯅꯤꯄꯨꯔ ꯂꯣꯏꯒꯅꯤ꯫ BJP ꯑꯩ ꯌꯥꯝ ꯃꯨꯟꯅ ꯈꯪꯕ ꯅꯨꯄꯥꯅꯤ꯫ ꯃꯅꯤꯄꯨꯔ ꯀꯥꯏꯍꯟꯒꯦ ꯍꯥꯏꯔꯒꯗꯤ BJPꯗ ꯚꯣꯠ ꯄꯤꯔꯣ, ꯃꯗꯨ ꯃꯅꯤꯄꯨꯔ ꯀꯥꯏꯕꯗ ꯏꯁꯥꯅ ꯌꯥꯔꯦꯅ ꯁꯣꯏ ꯇꯧꯕꯅꯤ꯫ ꯃꯅꯤꯄꯨꯔ ꯀꯟꯒꯦ ꯍꯥꯏꯔꯒꯗꯤ BJPꯗ ꯚꯣꯠ ꯄꯤꯗꯕꯗꯣ ꯃꯅꯤꯄꯨꯔ ꯀꯟꯕꯒꯤ ꯋꯥꯈꯜꯂꯣꯟꯅꯤ ꯍꯥꯏꯈ꯭ꯔꯦꯕ꯫ ꯃꯌꯥꯝ ꯈꯪꯕꯤꯌꯨ, ꯑꯩ ꯏꯍꯥꯟ ꯍꯥꯟꯅ 2000ꯗ ꯚꯣꯠ ꯀꯥꯕꯗ ꯑꯩ BJPꯗ ꯀꯥꯔꯛꯄꯅꯦꯕ꯫ 18 ꯖꯨꯟ 2001, ꯕꯦꯡꯀꯣꯛ ꯗꯤꯀ꯭ꯂꯥꯔꯦꯁꯟ, ꯖꯨꯟꯒꯤ ꯇꯥꯡ 14ꯗ ꯕꯦꯡꯀꯣꯛꯇ ꯃꯇꯝꯗꯨꯒꯤ BJPꯒꯤ ꯂꯥꯏ ꯑꯣꯏꯈ꯭ꯔꯕ ꯑꯇꯜ ꯕꯤꯍꯥꯔꯤ ꯕꯥꯖꯄꯥꯏꯅ ꯄ꯭ꯔꯥꯏꯝ ꯃꯤꯅꯤꯁꯇꯔ ꯑꯣꯏꯔꯤꯉꯩ ꯃꯇꯝꯗ ꯕꯦꯡꯀꯣꯛꯇ ꯁꯤꯖꯐꯥꯌꯔ ꯗꯤꯀ꯭ꯂꯥꯔꯦꯁꯟ ꯇꯧꯕꯗ ꯕꯤꯌꯣꯟ ꯗ ꯅꯥꯒꯥꯂꯦꯟ ꯍꯥꯏꯕꯗ ꯃꯗꯨ ꯄꯜꯂꯨꯕꯗꯒꯤ 18 ꯖꯨꯟ ꯊꯣꯛꯇꯅ ꯉꯁꯤ ꯐꯥꯎꯕꯗ ꯖꯨꯟ 18ꯅ ꯂꯥꯛꯄ ꯀꯥꯟꯗ ꯊꯧꯅꯥ ꯐꯕ ꯐꯕꯤ ꯃꯌꯥꯝ ꯊꯋꯥꯏ ꯊꯥꯈꯤꯕꯒꯤ ꯋꯥꯔꯤ ꯇꯧꯈꯤꯕꯗꯣ, ꯃꯇꯝꯗꯨꯗ ꯑꯩ BJP ꯕꯥꯏ ꯕꯥꯏ ꯍꯥꯏꯔꯒ ꯍꯜꯂꯛꯈ꯭ꯔꯕ ꯅꯨꯄꯥꯅꯤ ꯄ꯭ꯔꯖꯥ ꯁꯤꯡ꯫ BJP ꯑꯩꯅ ꯌꯥꯝꯅ ꯃꯨꯟꯅ ꯈꯪꯉꯦ꯫ ꯑꯩ ꯁꯤꯔ ꯒꯣ ꯇꯨ ꯍꯤꯜ꯫ ꯒꯣ ꯇꯨ ꯍꯤꯜꯒꯤ ꯑꯥꯔꯊꯁꯤ ꯁꯤꯔꯥꯕ꯫ ꯚꯤꯂꯦꯖ ꯂꯦꯚꯦꯜꯗ, ꯒ꯭ꯔꯥꯎꯟ ꯂꯦꯚꯦꯜꯗ ꯄ꯭ꯔꯖꯥꯁꯤꯡꯒ ꯊꯕꯛ ꯇꯧꯅꯅꯕꯅꯤꯀꯣ ꯍꯥꯏꯗꯅ 1971ꯗ ꯄꯥꯔꯂꯥꯃꯦꯟꯗ ꯕꯤꯜ ꯑꯃ ꯄꯥꯁ ꯇꯧꯔꯒ 1972ꯗꯒꯤ ꯑꯦꯛ ꯑꯣꯜꯂꯒ ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯏꯂꯦꯛꯁꯟ ꯍꯥꯏꯗꯅ ꯄꯥꯡꯊꯣꯛꯑꯒ ꯂꯥꯛꯈꯤꯕꯗꯣ, 1989-90ꯗ ꯅꯣꯡꯃꯩ ꯄꯥꯏꯕ ꯒ꯭ꯔꯨꯞ ꯐꯣꯔꯁ ꯑꯃꯅ ꯄ꯭ꯔꯖꯥꯁꯤꯡꯗ ꯁꯤꯛꯁ ꯁꯦꯗꯨꯜ ꯄꯤꯗ꯭ꯔꯕꯗꯤ ꯚꯣꯠ ꯇꯧꯕ ꯌꯥꯔꯣꯏ ꯍꯥꯏꯅ ꯊꯤꯡꯗꯅ ꯚꯣꯠ ꯇꯧꯗꯗꯅ ꯂꯥꯛꯈꯤꯕ ꯁ꯭ꯔꯤ ꯑꯣꯀ꯭ꯔꯝ ꯏꯕꯣꯕꯤꯅ ꯑꯅꯤꯔꯛ ꯁꯨꯕ ꯇꯥꯡꯒꯤ ꯆꯤꯐ ꯃꯤꯅꯤꯁꯇꯔ ꯑꯣꯏꯕ 2010ꯗ ꯆꯍꯤ 20 ꯊꯤꯡꯖꯤꯟꯗꯅ ꯂꯥꯛꯄ ꯑꯗꯨꯒꯨꯝꯕ ꯏꯂꯦꯛꯁꯟꯗꯣ ꯄꯥꯡꯊꯣꯛꯍꯜꯂꯒ ꯂꯥꯛꯈꯤꯕ ADCꯒꯤ ꯏꯂꯦꯛꯁꯟꯗꯣ 2020ꯗ ꯂꯣꯏꯈ꯭ꯔꯦ꯫ ꯉꯁꯤ 2025, ꯆꯍꯤ 5, ꯆꯤꯡꯒꯤ ꯒ꯭ꯔꯥꯁꯔꯨꯠ ꯂꯦꯚꯦꯜꯗ ꯄ꯭ꯔꯖꯥꯁꯤꯡꯒ ꯃꯤꯌꯥꯝꯅ ꯈꯟꯕ ꯑꯗꯨꯒꯨꯝꯕ ADCꯒꯤ ꯔꯤꯄ꯭ꯔꯖꯦꯟꯇꯦꯇꯤꯞꯁꯤꯡ ꯑꯗꯨꯒ ꯂꯣꯏꯅꯅ ꯆꯥꯎꯈꯠ ꯊꯧꯔꯥꯡ ꯇꯧꯒꯗꯧꯕ ADCꯒꯤ ꯏꯂꯦꯛꯁꯟ ꯆꯍꯤ 5 ꯇꯧꯗꯗꯅ ꯂꯩꯔꯤꯕꯁꯦ, ꯁꯤꯔ ꯒꯣ ꯇꯨ ꯍꯤꯜꯒꯤ ꯑꯥꯔꯊ? ꯄ꯭ꯔꯖꯥꯁꯤꯡ ꯊꯃꯣꯏꯗ ꯑꯝꯇ ꯍꯪꯕꯤꯌꯣꯕ꯫ Go to village, go to village ꯆꯍꯤ ꯀꯌꯥ ꯁꯨꯔꯦ? ꯒꯣ ꯇꯨ ꯚꯤꯂꯦꯖꯁꯦ 2017ꯗ ꯒꯣ ꯇꯨ ꯚꯤꯂꯦꯖ ꯑꯩꯈꯣꯏꯒꯤ ꯄꯟꯆꯥꯌꯠ ꯏꯂꯦꯛꯁꯟ ꯇꯧꯈꯤꯕꯅꯦ ꯑꯔꯣꯏꯕꯁꯦ꯫ 2022ꯗ ꯄꯟꯆꯥꯌꯠꯀꯤ ꯃꯇꯝ ꯂꯣꯏꯈ꯭ꯔꯦ꯫ ꯉꯁꯤ 2025, ꯆꯍꯤ 3 ꯄꯟꯆꯥꯌꯠꯀꯤ ꯏꯂꯦꯛꯁꯟ ꯄꯥꯡꯊꯣꯛꯇ꯭ꯔꯦ꯫ ꯆꯍꯤ 3ꯁꯦ ꯁ꯭ꯔꯤ ꯕꯤꯔꯦꯟꯒꯤ ꯐꯨꯔꯤꯠꯈꯥꯎꯗꯒꯤ ꯃꯥ ꯌꯥꯅ ꯌꯥꯅꯕ, ꯃꯥꯒꯤ ꯄꯥꯔꯇꯤꯒꯤ MLA ꯑꯣꯏꯔꯁꯨ ꯃꯥ ꯌꯥꯅꯗꯕꯗꯨꯗꯤ ꯍꯥꯞꯇ꯭ꯔꯦ꯫ ꯃꯥ ꯌꯥꯅ ꯌꯥꯅꯕ ꯃꯤ ꯈꯔ ꯃꯥꯏ ꯄꯣꯀꯦꯠꯇꯩ ꯄꯨꯊꯣꯛ ꯄꯨꯊꯣꯛꯑꯒ, ꯀꯔꯤ ꯀꯔꯤ ꯑꯩꯈꯣꯏꯒꯤ ꯑꯦꯛꯖꯤꯀ꯭ꯌꯨꯇꯤꯚ ꯀꯃꯤꯇꯤꯒꯤ ꯂꯣꯏꯅ ꯄꯋꯥꯔ ꯄꯟꯆꯥꯌꯠꯀꯤ ꯄ꯭ꯔꯙꯥꯟ ꯄꯤꯊꯣꯛꯑꯒ ꯁ꯭ꯋꯥꯏꯁꯨ ꯇꯧꯔꯝꯒꯅꯤ꯫ ꯍꯤꯌꯥꯡꯂꯝꯁꯨ ꯒ꯭ꯔꯥꯝ ꯄꯟꯆꯥꯌꯠ ꯅꯠꯇ꯭ꯔꯣ? ꯐꯨꯔꯤꯈꯥꯎꯗꯒꯤ ꯄꯨꯊꯣꯔꯛꯄ ꯃꯤ ꯈꯔ ꯃꯄꯨꯟꯁꯤꯗ ꯂꯩꯀꯥꯏ ꯑꯃꯒꯤ ꯋꯥꯔꯗ ꯃꯦꯝꯕꯔ ꯐꯥꯎ ꯂꯦꯞꯄꯛꯇ꯭ꯔꯕ, ꯚꯣꯠ ꯀꯔꯤꯅꯣ ꯈꯪꯗ꯭ꯔꯕ ꯑꯗꯨꯒꯨꯝꯕ ꯃꯤꯑꯣꯏ ꯈꯔꯗꯣ ꯃꯗꯨꯗ ꯃꯤꯌꯥꯝꯒꯤ ꯏꯂꯦꯛꯇꯦꯗꯀꯤ ꯄꯋꯥꯔꯗꯣ ꯁꯤꯟꯅꯔꯦ ꯍꯥꯏꯔꯒ ꯂꯣꯏꯅꯃꯛ ꯍꯨꯔꯥꯟꯗꯅ ꯆꯥꯊꯣꯛꯇꯅ ꯂꯩꯈ꯭ꯔꯕ꯫ ꯁꯤꯕꯨ ꯒꯣ ꯇꯨ ꯚꯤꯂꯦꯖꯀꯤ ꯑꯥꯔꯊꯔꯣ ꯄ꯭ꯔꯖꯥꯁꯤꯡ? ꯁꯤꯗꯩꯁꯤꯗ ꯑꯩꯈꯣꯏ ꯌꯥꯝ ꯉꯥꯡꯅꯅꯤꯡꯉꯥꯏ ꯂꯩꯇꯦ꯫ ꯑꯗꯨꯅ ꯃꯌꯥꯝ ꯃꯨꯟꯅ ꯈꯟꯕꯤꯌꯨ꯫ ꯉꯁꯤ ꯃꯅꯤꯄꯨꯔ, ꯑꯩꯅ ꯉꯁꯥꯏ ꯍꯥꯏꯖꯈꯤꯕ ꯑꯦꯔꯤꯌꯥꯁꯦ ꯑꯩꯈꯣꯏ ꯆꯠꯄ ꯉꯝꯗ꯭ꯔꯕꯅꯦꯕ꯫ ꯅꯨꯡꯗꯤ ꯅꯨꯡꯉꯥꯏꯇꯦ, ꯑꯗꯨ ꯍꯥꯏꯔꯝꯗꯕꯗꯤ ꯌꯥꯗ꯭ꯔꯦ꯫ ꯋꯥꯍꯩ ꯑꯃꯈꯛꯇꯪ, ꯀꯦꯟꯗ꯭ꯔꯁꯤꯒꯤ ꯑꯣꯅꯔꯦꯕꯜ MLA ꯑꯩꯒꯤ ꯏꯌꯥꯝꯕ, ꯋꯥꯔꯧꯕꯤꯒꯅꯨ ꯏꯌꯥꯝꯕ, ꯅꯍꯥꯟꯁꯨ ꯈꯔ ꯇꯧꯖꯈ꯭ꯔꯕꯅꯤ꯫ ꯍꯥꯏꯔꯤꯕ ꯉꯁꯤꯒꯤ ꯁꯤꯒꯨꯝꯕ ꯃꯅꯤꯄꯨꯔꯒꯤ ꯂꯥꯟꯐꯝꯁꯤꯗ ꯍꯤꯌꯥꯡꯂꯝ ꯀꯦꯟꯗ꯭ꯔꯒꯤ ꯄ꯭ꯔꯖꯥꯅ ꯀꯔꯤ ꯔꯣꯜ ꯂꯧꯒꯦ? ꯄ꯭ꯔꯖꯥꯁꯤꯡ ꯈꯪꯕꯤꯌꯨ, ꯀꯔꯤ ꯔꯣꯜ ꯂꯧꯒꯦꯕ? ꯃꯁꯛ ꯎꯕ ꯐꯪꯕ꯭ꯔꯣ ꯃꯌꯥꯝ? ꯑꯣ, ꯑꯗꯥꯏꯗ ꯑꯗꯨꯝ ꯂꯣꯏꯔꯦ, ꯑꯗꯥꯏꯗ ꯑꯗꯨꯝ ꯂꯣꯏꯕꯤꯔꯣ꯫ ꯁꯤ ꯌꯧꯅ ꯋꯥꯔꯕ, ꯁꯤ ꯌꯧꯅ ꯍꯥ ꯀꯥ ꯂꯥꯎꯕ ꯍꯤꯌꯥꯡꯂꯝ ꯀꯦꯟꯗ꯭ꯔꯒꯤ ꯃꯅꯨꯡꯗ ꯂꯩꯔꯤꯕ ꯀꯦꯟꯗ꯭ꯔꯒꯤ ꯄ꯭ꯔꯖꯥꯁꯤꯡ ꯌꯨꯝ ꯃꯩ ꯆꯥꯛꯀꯦ ꯍꯥꯏꯕꯒꯤ ꯋꯥꯅꯤ꯫ ꯌꯨꯝ ꯃꯩ ꯆꯥꯛꯄ ꯑꯃꯒ ꯆꯞ ꯃꯥꯟꯅꯅ ꯋꯥꯔꯤꯕꯅꯦ, ꯑꯩ ꯈꯪꯉꯤ꯫ ꯁꯤꯗꯩꯁꯤꯗ ꯂꯂꯣꯟ ꯏꯇꯤꯛ ꯇꯧꯔꯝꯕ, ꯂꯥꯡꯐꯩ ꯇꯨꯐꯩ ꯆꯠꯂꯒ ꯁꯦꯟ ꯊꯨꯝ ꯇꯥꯟꯖꯔꯝꯕ, ꯃꯤꯒꯤ ꯒꯥꯔꯤ ꯊꯧꯔꯒ ꯗ꯭ꯔꯥꯏꯚꯔ ꯑꯣꯏꯅ ꯌꯨꯝ ꯀꯩ ꯄꯨꯖꯔꯝꯕ, ꯉꯁꯤꯗꯤ ꯀꯗꯥꯏꯗ ꯆꯠꯈ꯭ꯔꯦ ꯂꯝꯕꯤ ꯃꯌꯥꯝ? ꯁꯤ ꯌꯧꯅ ꯁꯣꯛꯆꯜꯂꯛꯑꯕ ꯐꯥꯎꯗ ꯄꯥꯔꯇꯤꯗꯨꯒꯤ MLA ꯑꯃ ꯑꯣꯏꯅ, ꯄꯋꯥꯔꯗ ꯂꯩꯕ MLA ꯑꯃ ꯑꯣꯏꯅ ꯊꯧꯅꯥ ꯐꯅ ꯗꯦꯗ ꯂꯥꯏꯟ ꯄꯤꯗꯅ ꯇꯧꯔꯝꯃꯒꯗꯤ, "ꯑꯣꯖꯥ ꯗꯤꯖꯝꯅꯤ, ꯄ꯭ꯂꯤꯖ ꯚꯣꯠ ꯂꯦꯞꯄꯤꯒꯅꯨ, ꯑꯩꯒꯤ ꯏꯌꯥꯝꯕꯗꯨꯗ ꯚꯣꯠ ꯄꯤꯈꯤꯁꯦ" ꯍꯥꯏꯖꯒꯗꯕꯅꯦ꯫ ꯑꯗꯨꯕꯨ ꯉꯁꯤꯗꯤ ꯁꯤ ꯌꯧꯅ ꯋꯥꯔꯕ ꯀꯥꯟꯗ ꯃꯗꯨꯒꯤ ꯇꯧꯕ ꯉꯝꯕꯒꯤ ꯄ꯭ꯂꯦꯠꯐꯣꯝꯗ ꯂꯩꯔꯨꯕ ꯃꯥꯅ ꯋꯥ ꯑꯝꯇ ꯉꯥꯡꯗꯅ ꯇꯨꯃꯤꯟꯅ ꯂꯩꯔꯕꯅꯤꯅ꯫